Hairang Leirang Channelna mayamgidamakta pujarakli Posangmam Lamnganbigi Khuida Pungawari Kurag Onkraba Machal Thaina Mamangayda Kullamada Layekpa Haiba Nupa ama Leirami Layekpa Nupa asi Lamzani Mahakini haibada Mahaka Pukminabi Machanupi adunatana Kanasu Leiramde Layekpa nupa asina machanupibu Machan haina kaujarami Machan asi tachin khomjinba yamna haibi nupi amani Mahakna waisit wairam sakthong phokchu pumba hotnarami Layekpa nupa asidi thabak amata yaudana singya amada chatuna lai yektuna leirami Nong phunganbadagi thokraga numidang thengla matamda mayumda hanjilaklami Chaksu machanna chak yomduna mabungi manakta hek thilaktuna mabungbu pijarami Machanna imungi thabak ingkhang nangna batawbada amadi pukchak pubada tasengna awaba haibadu oirami Karigumba kanda cheng chara phadabadagi machanadu chara hindoktuna mabungbu pijarami Machan mabungnadi awaba karisu ubidrabada upai leijada Makhoina sizinariba laufamadu ningthina sengdoklage haina warep laujari asumna warep laurabada Machan nungtigi makhoi laufamaduda thangjau ama puraga nongmagi laufamadu sengdokjarami Machanna laufam adu sengdoklakpada sapu ahingba ama upsillaga leibadu mahakna uri Machan ngaihakti ngakna lei sapu adu tapna laukhatlami sapu adu hek laukhatpaga sapu manung adudagi amuba maikhu khara thorakli tawrakliba mataw adu ubada Machan sapudu khanghaudana leimaida thadakhri sapu adu leimai tarabada hojikti machet kaya thokna kairami thorakliba amuba maikhu sing adu pulap ungsinnaduna machi amada lengdana leirami Machan mamit mana chap yungkhatuna leimaida phamtharaga thorakliba amuba maikhusing adubu yengduna leijai thorakliba amuba maikhusing adudagi akiba phanglaba saktam masam mana ipha phana sanglabi nupi ama onthoraklami nupi aduna machindagi Machan tamna maikhu kamsilaklami maikhu asina Machangi masada hek thengbaga Machan nadu higok machuki kurak ama oina onkhre aduga nupi aduna khakna noktuna Machangi phajaraba saktam oladuna kari amata lanjadabi saraga mong hadana Machangi yum tamna chatladuna Machan saduna leikhre Machanna onkiba higok machuki kurak adu mabung layekpagi manakta chingya tamna pairaklami chingya yaurabada mabukning changna lai yekliba mabungi mamangda koipai pairami lai yekpana sauna kurak aduda makutna kallaga thina chairami adubu kurak adudi palamde asumna thina chairakpadagi higok machugi kurak adu paithoktuna lei amada tongkhre tawriba mataw adu lai yekpa nupa aduna urami lei adu kurak aduna tongbadagi mapung phana phajarami madudagi phajaraba saktam adubu layekpagi mayai kallaba turina yektoklami asomdana kamdauri Machan saduna leirakpa nupi aduna yum aduda nungaina tawhaidaba kaya ama tawduna leire layekpa adugi chak phauba thinbide numidang layekpa mayum halakpa matamdadi mayumdu maisu amata thalamde aduga chaksu thonglamde layekpa mai chukhatuna ising khara thakchillaga leplami layekpa adu lepna Machanbu kaidawribajano haina khalli adubu Machanda hangninglabasu khakjiktang khautak chabana hangjaramde asumna wakhan mawon khalladuna adumak tumthakre nongalakpada uchek waya phauba ningthina khongdringai haugatuna layekpa nupaduna anganbagi phajaraba saktam adu yekthoknaba haiduna mahaki hek leifam chingya adu tamna chatkirami asum chayol ama haujinkre
ꯂꯥꯌꯦꯛꯄ ꯅꯨꯄꯥꯁꯤꯗꯤ ꯆꯌꯣꯜ ꯑꯃ ꯍꯦꯟꯅ ꯃꯌꯥꯗ ꯀꯔꯤ ꯑꯃꯠꯇ ꯇꯥꯔꯛꯇ꯭ꯔꯤ꯫ ꯂꯥꯌꯦꯛꯄ ꯅꯨꯄꯥ ꯑꯗꯨ ꯃꯁꯥ ꯑꯗꯨ ꯂꯣꯏꯅ ꯆꯣꯛꯊꯔꯝꯃꯤ, ꯃꯃꯤꯠ ꯐꯥꯎꯕ ꯅꯤꯡꯊꯤꯅ ꯄꯥꯡꯖꯕ ꯉꯝꯗꯦ꯫ ꯃꯆꯟꯅ ꯑꯣꯜꯂꯛꯂꯤꯕ ꯃꯑꯣꯡ ꯑꯁꯤ ꯀꯔꯤꯅꯣ ꯍꯥꯏꯕ ꯈꯪꯗꯗꯤ ꯈꯪꯂꯒꯦ ꯍꯥꯏꯗꯨꯅ ꯅꯨꯡꯊꯤꯜ ꯇꯥꯂꯛ ꯑꯃꯗ ꯃꯍꯥꯛ ꯃꯌꯨꯝꯗ ꯆꯠꯂꯝꯃꯤ꯫ ꯑꯗꯨꯒ ꯃꯌꯨꯝꯒꯤ ꯊꯣꯡꯅꯥꯎ ꯑꯗꯨꯗ ꯂꯣꯟꯅ ꯂꯨꯝꯗꯨꯅ ꯏꯃꯨꯡꯗ ꯀꯔꯤ ꯇꯧꯔꯤꯕꯅꯣ ꯍꯥꯏꯗꯨꯅ ꯌꯦꯡꯂꯝꯃꯤ꯫ ꯃꯆꯟ ꯑꯗꯨ ꯏꯃꯨꯡꯗ ꯇꯨꯃꯤꯟꯅ ꯐꯝꯗꯨꯅ ꯂꯩꯔꯝꯃꯤ꯫ ꯑꯁꯨꯝꯅ ꯂꯩꯔꯝꯕꯗꯒꯤ ꯃꯊꯟꯇ ꯑꯉꯥꯎꯕꯤ ꯑꯃꯒꯨꯝ ꯃꯈꯣꯜ ꯊꯣꯛꯅ ꯈꯪꯅꯣꯛ ꯅꯣꯛꯂꯛꯏ꯫ ꯑꯗꯨꯒ ꯃꯆꯤꯟꯗ ꯑꯁꯨꯝꯅ ꯍꯥꯏꯔꯝꯃꯤ, ꯆꯌꯣꯜ ꯑꯃꯗꯤ ꯍꯧꯖꯤꯟꯈ꯭ꯔꯦ, ꯑꯗꯨꯅ ꯉꯁꯤꯗꯒꯤ ꯅꯤꯁꯥ ꯆꯥꯕ ꯍꯧꯕ ꯌꯥꯔꯦ꯫ ꯑꯁꯨꯝꯅ ꯍꯥꯏꯔꯝꯂꯒ ꯑꯀꯤꯕ ꯐꯪꯂꯕ ꯃꯁꯝ ꯃꯅꯥ ꯏꯐꯥ ꯐꯥꯅ ꯁꯥꯡꯂꯕꯤ ꯅꯨꯄꯤ ꯑꯃꯒꯤ ꯁꯛꯇꯝ ꯑꯣꯟꯊꯣꯔꯛꯂꯦ꯫ ꯑꯗꯨꯒ ꯃꯐꯝ ꯑꯗꯨꯗꯒꯤ ꯍꯧꯒꯠꯂꯛꯇꯨꯅ ꯃꯅꯥꯛꯇ ꯂꯩꯔꯤꯕ ꯎꯄꯨ ꯑꯗꯨ ꯊꯣꯡ ꯍꯥꯡꯗꯣꯛꯇꯨꯅ ꯃꯈꯣꯡ ꯃꯈꯨꯠ ꯃꯆꯤꯟ ꯄꯨꯜꯂꯒ ꯑꯉꯥꯡ ꯑꯃ ꯌꯥꯎꯔꯤꯕ ꯑꯗꯨ ꯄꯨꯊꯣꯔꯛꯇꯨꯅ ꯑꯉꯥꯡ ꯑꯗꯨ ꯄꯦꯗ꯭ꯔꯦꯛ ꯄꯦꯗ꯭ꯔꯦꯛ ꯂꯥꯎꯅ ꯎꯝꯁꯥꯏ ꯁꯥꯏꯗꯨꯅ ꯆꯥꯊꯣꯛꯄ ꯍꯧꯈ꯭ꯔꯦ꯫ ꯃꯇꯧ ꯑꯁꯤ ꯎꯕꯗ ꯂꯥꯌꯦꯛꯄ ꯅꯨꯄꯥ ꯑꯗꯨ ꯄꯥꯈꯠꯅ ꯆꯦꯟꯊꯣꯔꯛꯂꯝꯃꯤ꯫ ꯑꯁꯨꯝ ꯆꯦꯜꯂꯛꯄꯅ ꯃꯍꯥꯛꯀꯤ ꯂꯥꯏ ꯌꯦꯛꯐꯝ ꯆꯤꯡꯌꯥ ꯌꯧꯔꯕꯗ ꯂꯩꯃꯥꯏꯗ ꯈꯪꯐꯝ ꯐꯝꯊꯔꯛꯇꯨꯅ ꯃꯆꯟ ꯀꯗꯥꯏꯗ ꯆꯠꯈ꯭ꯔꯕ, ꯍꯤꯡꯆꯥꯕꯤ ꯑꯁꯤꯅ ꯆꯥꯊꯣꯛꯈ꯭ꯔꯕ꯭ꯔꯥ ꯍꯥꯏꯗꯨꯅ ꯈꯜꯂꯝꯃꯤ꯫ ꯂꯥꯏꯌꯦꯛꯄꯒꯤ ꯋꯥꯈꯜ ꯂꯧꯁꯤꯡ ꯑꯃ ꯏꯊꯣꯛ ꯊꯣꯛꯂꯝꯗꯦ, ꯑꯗꯨꯅ ꯃꯁꯥ ꯑꯗꯨ ꯈꯣꯏꯔꯥꯡ ꯈꯣꯏꯁꯥꯎꯅꯔꯝꯃꯤ꯫ ꯇꯥꯟꯖꯥ ꯑꯁꯤꯗ ꯍꯤꯒꯣꯛ ꯃꯆꯨꯒꯤ ꯀꯨꯔꯥꯛ ꯑꯗꯨ ꯂꯥꯏꯌꯦꯛꯄꯒꯤ ꯃꯃꯤꯠ ꯃꯤꯠꯄꯥꯜ ꯇꯝꯅ ꯄꯥꯏꯁꯤꯜꯂꯛꯂꯝꯃꯤ꯫ ꯍꯟꯗꯛꯇꯤ ꯀꯨꯔꯥꯛ ꯑꯗꯨꯕꯨ ꯃꯈꯨꯠꯅ ꯇꯥꯞ ꯂꯥꯎꯅ ꯐꯥꯔꯒ ꯃꯈꯨꯠꯅ ꯁꯨꯔꯨ ꯁꯨꯔꯨ ꯅꯩꯔꯒ ꯂꯩꯃꯥꯏꯗ ꯊꯥꯗꯔꯝꯃꯤ꯫ ꯃꯗꯨꯗꯁꯨ ꯄꯦꯟꯗ꯭ꯔꯗꯨꯅ ꯂꯥꯏꯌꯦꯛꯄꯅ ꯃꯇꯠ ꯃꯇꯠ ꯊꯗꯠꯂꯒ ꯂꯩꯃꯥꯏꯗ ꯇꯥꯔꯤꯕ ꯀꯨꯔꯥꯛ ꯑꯗꯨꯕꯨ ꯑꯃꯨꯛꯁꯨ ꯃꯈꯣꯡ ꯈꯣꯡꯄꯥꯛꯅ ꯅꯩꯔꯝꯃꯤ꯫ ꯑꯗꯨꯒ ꯂꯥꯏꯌꯦꯛꯄ ꯈꯔ ꯆꯠꯊꯣꯛꯂꯒ ꯐꯝꯂꯒ ꯂꯩꯔꯝꯃꯤ꯫ ꯂꯥꯏꯌꯦꯛꯄꯒꯤ ꯃꯤꯠꯃꯥꯡꯗ ꯈꯪꯗꯈꯩ ꯃꯇꯠ ꯃꯇꯠ ꯇꯠꯇꯨꯅ ꯇꯥꯔꯤꯕ ꯀꯨꯔꯥꯛ ꯑꯗꯨ ꯃꯆꯟ ꯅꯨꯄꯤ ꯑꯣꯏꯅ ꯑꯣꯟꯊꯣꯔꯛꯂꯝꯃꯤ꯫ ꯃꯆꯟ ꯃꯁꯥ ꯄꯨꯝꯕ ꯏꯍꯤꯡ ꯅꯥꯍꯤꯡ ꯁꯥꯔꯝꯃꯤ, ꯃꯃꯤꯠꯁꯨ ꯄꯥꯡꯉꯝ ꯁꯥꯡꯉꯝꯗꯅ ꯄꯥꯡꯉꯒ ꯃꯆꯤꯟꯗꯒꯤ ꯌꯥꯝꯅ ꯇꯞꯅ ꯃꯕꯨꯡ ꯂꯥꯏꯌꯦꯛꯄꯕꯨ ꯁꯣꯜꯂꯤ꯫ ꯂꯥꯏꯌꯦꯛꯄ ꯃꯇꯧ ꯑꯗꯨ ꯎꯔꯕꯗ ꯃꯨꯟꯅ ꯌꯦꯡꯗꯨꯅ ꯃꯅꯥꯛꯇ ꯆꯪꯁꯤꯟꯗꯨꯅ ꯃꯆꯟꯕꯨ ꯀꯣꯟꯈꯠꯄꯤꯔꯝꯃꯤ꯫ ꯑꯗꯨꯕꯨ ꯃꯕꯨꯡ ꯂꯥꯏꯌꯦꯛꯄꯅ ꯍꯦꯛ ꯀꯣꯟꯈꯠꯄꯒ ꯃꯆꯟ ꯑꯗꯨ ꯃꯊ꯭ꯋꯥꯏ ꯃꯥꯡꯂꯝꯃꯤ꯫ ꯃꯆꯟꯅ ꯁꯣꯔ ꯍꯣꯟꯕ ꯂꯦꯞꯈꯤꯕꯗꯒꯤ ꯂꯥꯏꯌꯦꯛꯄ ꯅꯤꯡꯉꯝꯗꯅ ꯃꯆꯟꯕꯨ ꯀꯧꯔꯒ ꯇꯦꯡꯊꯥꯅ ꯀꯞꯆꯔꯝꯃꯤ꯫ ꯀꯞꯄ ꯌꯥꯕ ꯀꯞꯆꯔꯕ ꯇꯨꯡꯗ ꯃꯆꯟꯅ ꯑꯣꯏꯈ꯭ꯔꯤꯕ ꯐꯤꯚꯝ ꯑꯁꯤ ꯍꯤꯡꯆꯥꯕꯤꯅ ꯑꯣꯜꯍꯟꯕꯅꯤ ꯈꯪꯂꯝꯃꯤ꯫ ꯃꯔꯝ ꯑꯗꯨꯅ ꯃꯍꯥꯛꯀꯤ ꯃꯈꯨꯠꯅ ꯍꯥꯠꯂꯒꯦ ꯍꯥꯏꯅ ꯈꯜꯂꯝꯃꯤ꯫ ꯃꯐꯝ ꯑꯗꯨꯗ ꯃꯆꯟꯒꯤ ꯊꯋꯥꯏ ꯌꯥꯎꯗ꯭ꯔꯕ ꯍꯛꯆꯥꯡ ꯑꯗꯨꯕꯨ ꯐꯨꯝꯖꯤꯜꯂꯦ꯫ ꯃꯆꯟ ꯐꯨꯝꯈꯤꯕ ꯃꯣꯡꯐꯝ ꯃꯊꯛ ꯑꯗꯨꯗ ꯒꯨꯂꯥꯞ ꯑꯃ ꯍꯧꯒꯠꯇꯨꯅ ꯑꯉꯧꯕ ꯒꯨꯂꯥꯞ ꯐꯖꯕ ꯑꯃ ꯁꯥꯠꯂꯝꯃꯤ꯫ ꯂꯥꯏꯌꯦꯛꯄ ꯃꯆꯟꯒꯤ ꯃꯣꯡꯐꯝ ꯃꯊꯛꯇ ꯒꯨꯂꯥꯞ ꯑꯗꯨ ꯃꯆꯟꯒꯤ ꯊꯋꯥꯏꯅ ꯑꯣꯜꯂꯛꯄꯅꯤ ꯈꯜꯂꯝꯃꯤ꯫ ꯅꯨꯡꯁꯤꯅ ꯃꯃꯤꯠ ꯄꯨꯟꯅ ꯌꯦꯡꯂꯝꯂꯒ ꯃꯃꯥꯡꯗ ꯂꯩꯔꯤꯕ ꯆꯤꯡꯃꯩ ꯑꯗꯨ ꯂꯥꯟꯊꯣꯛꯂꯒ ꯑꯇꯣꯞꯄ ꯈꯨꯜ ꯑꯃ ꯇꯝꯅ ꯆꯠꯈ꯭ꯔꯦ꯫ ꯂꯥꯏꯌꯦꯛꯄꯅ ꯊꯨꯡꯂꯤꯕ ꯈꯨꯜꯗꯨ ꯃꯤꯇ꯭ꯔꯪ ꯌꯥꯝꯅ ꯍꯩꯕ ꯅꯨꯄꯥ ꯑꯃ ꯂꯩꯔꯝꯃꯤ꯫ ꯂꯥꯏꯌꯦꯛꯄ ꯅꯨꯄꯥ ꯑꯁꯤꯅ ꯃꯤꯇ꯭ꯔꯪ ꯍꯩꯔꯕ ꯅꯨꯄꯥ ꯑꯗꯨꯗ ꯃꯍꯥꯛꯄꯨꯁꯨ ꯃꯤꯇ꯭ꯔꯪꯒꯤ ꯃꯍꯩ ꯈꯔ ꯇꯝꯕꯤꯌꯨ ꯍꯥꯏꯅ ꯍꯥꯏꯖꯔꯝꯃꯤ꯫ ꯃꯗꯨꯗ ꯃꯤꯇ꯭ꯔꯪ ꯍꯩꯕ ꯅꯨꯄꯥ ꯑꯗꯨꯅ ꯍꯥꯏꯔꯝꯃꯤ, ꯐꯔꯦ, ꯑꯗꯨꯗꯤ ꯑꯩ ꯅꯉꯣꯟꯗ ꯃꯤꯇ꯭ꯔꯪꯒꯤ ꯃꯍꯩ ꯑꯃ ꯇꯝꯕꯤꯔꯒꯦ, ꯑꯗꯨꯕꯨ ꯑꯃꯗꯒꯤ ꯍꯦꯟꯅ ꯇꯝꯕꯤꯕꯗꯤ ꯑꯩ ꯉꯝꯂꯣꯏ꯫ ꯑꯗꯨꯅ ꯅꯍꯥꯛꯅ ꯍꯩꯖꯕ ꯃꯍꯩ ꯑꯃ ꯍꯥꯏꯔꯣ꯫ ꯂꯥꯏꯌꯦꯛꯄ ꯅꯨꯄꯥ ꯑꯗꯨꯅ ꯆꯤꯡꯅꯕ ꯂꯩꯇꯅ ꯃꯍꯥꯛ ꯂꯥꯏꯌꯦꯛꯄ ꯍꯩ ꯍꯥꯏꯅ ꯍꯥꯏꯖꯔꯝꯃꯤ꯫ ꯑꯁꯨꯝꯅ ꯃꯤꯇ꯭ꯔꯪ ꯍꯩꯕ ꯅꯨꯄꯥ ꯑꯗꯨꯅ ꯃꯤꯇ꯭ꯔꯪꯒꯤ ꯂꯥꯏꯌꯦꯛꯄ ꯇꯝꯕꯤꯔꯝꯃꯤ꯫ ꯅꯤꯡꯊꯤꯅ ꯍꯩꯔꯕ ꯂꯥꯏꯌꯦꯛꯄ ꯅꯨꯄꯥ ꯑꯗꯨꯅ ꯃꯍꯥꯛꯀꯤ ꯈꯨꯜꯗ ꯑꯃꯨꯛ ꯍꯜꯂꯛꯂꯝꯃꯤ꯫ ꯑꯗꯨꯕꯨ ꯈꯨꯜ ꯑꯗꯨ ꯌꯦꯡꯕꯗ ꯍꯤꯡꯆꯥꯕꯤ ꯑꯗꯨꯅ ꯈꯨꯜ ꯑꯗꯨꯒꯤ ꯃꯤꯌꯥꯝꯕꯨ ꯅꯩꯈꯥꯏꯗꯨꯅ ꯑꯐꯪ ꯑꯐꯪꯕ ꯆꯥꯔꯤꯕ ꯑꯗꯨ ꯂꯥꯏꯌꯦꯛꯄ ꯅꯨꯄꯥ ꯑꯗꯨꯅ ꯂꯥꯞꯇꯛꯅ ꯎꯔꯝꯃꯤ꯫ ꯃꯤꯀꯨꯞ ꯑꯁꯤꯃꯛꯇꯗ ꯂꯥꯏꯌꯦꯛꯄ ꯅꯨꯄꯥ ꯑꯗꯨꯅ ꯍꯤꯡꯆꯥꯕꯤ ꯑꯁꯤꯒ ꯆꯞ ꯃꯥꯟꯅꯔꯕ ꯁꯛꯇꯝ ꯑꯃ ꯌꯦꯛꯂꯝꯃꯤ꯫ ꯑꯗꯨꯒ ꯍꯤꯡꯆꯥꯕꯤ ꯌꯦꯛꯄ ꯆꯦꯕꯥꯡ ꯑꯗꯨ ꯄꯨꯔꯒ ꯃꯅꯥꯛ ꯇꯝꯅ ꯂꯥꯛꯂꯝꯃꯤ꯫ ꯍꯤꯡꯆꯥꯕꯤ ꯂꯥꯏꯌꯦꯛꯄ ꯅꯨꯄꯥ ꯑꯗꯨ ꯎꯕꯗ ꯃꯍꯥꯛꯁꯨ ꯆꯪꯁꯤꯜꯂꯛꯂꯝꯃꯤ꯫ ꯑꯗꯨꯕꯨ ꯂꯥꯏꯌꯦꯛꯄ ꯅꯨꯄꯥ ꯑꯗꯨꯅ ꯊꯨꯅ ꯌꯥꯡꯅ ꯍꯤꯡꯆꯥꯕꯤꯒꯤ ꯁꯛꯇꯝ ꯑꯗꯨ ꯌꯦꯛꯄ ꯆꯦꯕꯥꯡ ꯑꯗꯨ ꯃꯈꯨꯠꯅ ꯃꯆꯦꯠ ꯃꯆꯦꯠ ꯁꯦꯠꯂꯝꯃꯤ꯫ ꯃꯍꯥꯛꯀꯤ ꯃꯁꯥ ꯁꯣꯛꯇ꯭ꯔꯤꯉꯩ ꯃꯥꯡꯑꯣꯏꯅꯅ ꯍꯤꯡꯆꯥꯕꯤ ꯑꯗꯨ ꯃꯁꯥ ꯄꯨꯝꯕ ꯃꯆꯦꯠ ꯇꯥꯅ ꯄꯣꯛꯈꯥꯏꯗꯨꯅ ꯁꯤꯔꯝꯃꯤ꯫ ꯃꯁꯤꯒꯤ ꯃꯇꯨꯡꯗ ꯑꯃꯨꯛ ꯃꯆꯟꯒꯤ ꯃꯣꯡꯐꯝ ꯑꯗꯨꯗ ꯑꯃꯨꯛ ꯂꯥꯛꯂꯝꯃꯤ꯫ ꯑꯗꯨꯒ ꯃꯆꯟꯒꯤ ꯃꯣꯡꯐꯝ ꯊꯛꯇ ꯁꯥꯠꯂꯤꯕ ꯑꯉꯧꯕ ꯑꯟꯗꯨꯔ ꯒꯨꯂꯥꯞ ꯑꯗꯨꯕꯨ
ꯌꯦꯛꯊꯣꯛꯂꯝꯃꯤ꯫ ꯅꯤꯡꯊꯤꯅ ꯌꯦꯛꯄ ꯂꯣꯏꯔꯕ ꯑꯟꯇꯣꯔꯒꯣꯂꯥꯞ ꯑꯗꯨꯕꯨ ꯃꯆꯟꯒꯤ ꯁꯛꯇꯝ ꯑꯃꯨꯛ ꯑꯣꯟꯊꯣꯛꯇꯨꯅ ꯌꯦꯛꯂꯝꯃꯤ꯫ ꯑꯁꯨꯝꯅ ꯍꯦꯛ ꯌꯦꯛꯄ ꯂꯣꯏꯕꯒ ꯃꯣꯡꯐꯝ ꯊꯛꯇ ꯑꯉꯧꯕ ꯑꯟꯇꯣꯔꯒꯣꯂꯥꯞ ꯑꯃ ꯄꯥꯏꯗꯨꯅ ꯃꯆꯟ ꯂꯦꯞꯇꯨꯅ ꯂꯩꯔꯝꯃꯤ꯫ ꯅꯧꯍꯧꯅꯅ ꯃꯆꯟ ꯃꯕꯨꯡ ꯊꯦꯡꯅꯕꯁꯤꯗ ꯀꯞꯃꯤꯟꯅꯔꯝꯃꯤ꯫ ꯃꯁꯤꯒꯤ ꯃꯇꯨꯡ ꯂꯥꯏꯌꯦꯛꯄ ꯅꯨꯄꯥ ꯑꯗꯨꯅ ꯃꯥꯒꯤ ꯑꯌꯦꯛꯄ ꯂꯥꯏꯁꯤꯡ ꯑꯗꯨꯅ ꯌꯣꯟꯗꯨꯅ ꯑꯌꯦꯛꯄ ꯂꯥꯏꯗꯒꯤ ꯐꯪꯂꯛꯄ ꯁꯦꯟꯐꯝꯅ ꯃꯆꯟ ꯃꯕꯨꯡ ꯅꯨꯡꯉꯥꯏ ꯌꯥꯏꯐꯅ ꯄꯥꯟꯈꯤꯔꯝꯃꯤ꯫ ꯍꯩꯔꯥꯡ ꯂꯩꯔꯥꯝ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯤ꯫ ꯍꯌꯦꯡ ꯅꯨꯡꯉꯥꯏꯔꯕ ꯐꯨꯡꯒꯥ ꯋꯥꯔꯤꯁꯤꯡꯒ ꯂꯣꯏꯅꯅ ꯃꯌꯥꯝ ꯄꯨꯂꯞ ꯑꯃꯨꯛ ꯊꯦꯡꯅꯔꯁꯤ꯫